ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥꯋꯥꯔꯤ ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝꯒꯤ ꯊꯧꯖꯥꯜ ꯅꯤꯖꯔꯤ꯫ ꯃꯌꯥꯝꯗ ꯈꯨꯗꯣꯜ ꯇꯝꯖꯒꯗꯧꯔꯤꯕ ꯋꯥꯔꯤ ꯑꯁꯤ ꯔꯣꯡꯃꯩꯒꯤ ꯐꯨꯡꯒꯥ ꯋꯥꯔꯤꯅꯤ꯫ ꯋꯥꯔꯤ ꯑꯁꯤ ꯄꯥꯊꯣꯛꯆꯔꯛꯄ ꯃꯇꯝꯗ ꯋꯥꯍꯩ ꯋꯥꯇꯥ ꯁꯣꯏꯈꯤꯂꯥꯟꯈꯤꯕ ꯌꯥꯎꯔꯕꯁꯨ ꯔꯣꯡꯃꯩꯒꯤ ꯏꯆꯤꯟꯅꯥꯎꯁꯤꯡꯅ ꯉꯥꯛꯄꯤꯒꯅꯤ ꯍꯥꯏꯕ ꯋꯥꯐꯝꯁꯤ ꯑꯍꯥꯟꯕꯃꯛꯇꯗ ꯊꯝꯖꯔꯤ꯫ ꯍꯧꯖꯤꯛ ꯃꯤꯌꯥꯝꯗ ꯈꯨꯗꯣꯜ ꯇꯝꯖꯔꯤ ꯇꯦꯡꯂꯥꯝꯒꯤ ꯋꯥꯔꯤ꯫ ꯊꯥꯏꯅ ꯃꯃꯥꯡꯉꯩꯗ ꯇꯦꯡꯂꯥꯝ ꯀꯧꯕ ꯅꯨꯄꯥ ꯑꯃ ꯂꯩꯔꯝꯃꯤ꯫ ꯃꯍꯥꯛ ꯄꯪꯇꯛ ꯁꯨꯇꯛ ꯇꯧꯕ ꯃꯤꯔꯣꯜ ꯊꯨꯡꯗꯕ ꯃꯤ ꯑꯃ ꯑꯣꯏꯔꯝꯃꯤ꯫ ꯃꯍꯥꯛ ꯅꯨꯄꯤ ꯊꯤꯗꯨꯅ ꯃꯆꯥ ꯑꯃꯁꯨ ꯄꯣꯛꯂꯦ꯫ ꯑꯗꯨꯒ ꯃꯥꯒꯤ ꯅꯨꯄꯤꯅ ꯑꯉꯥꯡ ꯎꯅꯗꯨꯅ ꯂꯩꯔꯤꯉꯩꯗ ꯃꯥꯗꯤ ꯃꯥꯒꯤ ꯅꯨꯄꯤꯒꯤ ꯃꯅꯥꯛꯇ ꯆꯪꯕ ꯀꯤꯔꯝꯃꯤ꯫ ꯁꯥ ꯁꯟ ꯍꯨꯏ ꯍꯧꯗꯣꯡ ꯌꯦꯟꯅꯆꯤꯡꯕ ꯃꯆꯥ ꯄꯣꯛꯄ ꯃꯇꯝꯗ ꯃꯆꯥ ꯍꯥꯀꯟ ꯆꯪꯕꯗꯒꯤ ꯌꯥꯝꯅ ꯊꯧꯕ ꯃꯤꯕꯨ ꯆꯤꯛꯀꯦ ꯈꯣꯠꯀꯦ ꯍꯥꯏꯕꯒꯤ ꯃꯑꯣꯡ ꯃꯇꯧ ꯑꯗꯨꯒꯨꯝꯅ ꯃꯥꯒꯤ ꯅꯨꯄꯤꯅꯁꯨ ꯐꯨꯕ ꯆꯩꯕ ꯇꯧꯔꯛꯀꯅꯤ ꯍꯥꯏꯅ ꯈꯟꯕꯗꯒꯤ ꯃꯍꯥꯛꯅ ꯃꯥꯒꯤ ꯅꯨꯄꯤꯅ ꯃꯆꯥ ꯄꯣꯛꯄ ꯃꯇꯝꯗ ꯃꯅꯥꯛꯇ ꯆꯪꯕ ꯀꯤꯈꯤꯕꯅꯤ꯫ ꯑꯉꯥꯡ ꯄꯣꯛꯂꯕ ꯃꯇꯨꯡ ꯅꯨꯃꯤꯠ ꯅꯤꯅꯤ ꯍꯨꯝꯅꯤꯗꯤ ꯏꯃꯨꯡꯗ ꯆꯪꯗꯨꯅ ꯆꯥꯛ ꯆꯥꯕ ꯐꯥꯎꯕ ꯀꯤꯈꯤ꯫ ꯃꯅꯥꯛꯇ ꯆꯪꯂꯔꯣꯏ ꯍꯥꯏꯅ ꯈꯟꯈꯤ꯫ ꯅꯣꯡꯃꯗꯤ ꯆꯥꯛ ꯂꯥꯝꯃꯟꯈ꯭ꯔꯗꯨꯅ ꯌꯨꯝꯒꯤ ꯁꯒꯥꯏ ꯃꯊꯛꯇꯒꯤ ꯂꯣꯟꯅ ꯆꯪꯂꯒ ꯆꯥꯛ ꯆꯥꯒꯦ ꯍꯥꯏꯗꯨꯅ ꯁꯒꯥꯏꯗ ꯀꯥꯈꯠꯂꯒ ꯍꯨꯝꯗꯥꯡ ꯑꯃꯗꯒꯤ ꯍꯨꯝꯗꯥꯡ ꯑꯃꯗ ꯃꯊꯪ ꯃꯊꯪ ꯄꯥꯏꯗꯨꯅ ꯆꯠꯂꯝꯃꯤ꯫ ꯃꯇꯝ ꯑꯗꯨꯗ ꯌꯨꯝꯒꯤ ꯐꯛꯂꯥꯡ ꯑꯍꯣꯕꯗ ꯅꯨꯃꯤꯠꯀꯤ ꯃꯉꯥꯜ ꯆꯪꯂꯛꯇꯨꯅ ꯂꯩꯔꯝꯃꯤ꯫ ꯅꯨꯃꯤꯠꯀꯤ ꯃꯉꯥꯜ ꯑꯗꯨ ꯃꯍꯥꯛꯅ ꯎ ꯋꯥ ꯑꯣꯏꯔꯕ ꯅꯤꯡꯗꯨꯅ ꯄꯥꯏꯒꯦ ꯇꯧꯕꯗ ꯐꯪꯗꯕꯗꯒꯤ ꯏꯃꯨꯡ ꯃꯅꯨꯡꯗ ꯃꯥꯒꯤ ꯅꯨꯄꯤꯒꯤ ꯃꯅꯥꯛꯇ ꯇꯥꯔꯦ꯫ ꯃꯥꯒꯤ ꯅꯨꯄꯤꯅ ꯉꯛꯅ ꯍꯪꯈꯤ, "ꯑꯦ, ꯅꯍꯥꯛꯅ ꯇꯧꯔꯤꯕꯁꯤꯕꯨ ꯀꯔꯤꯅꯣ?" ꯇꯦꯡꯂꯥꯝꯅ ꯈꯨꯝꯈꯤ, "ꯅꯪꯅ ꯑꯉꯥꯡ ꯄꯣꯛꯈꯤꯕ ꯑꯁꯤꯗ ꯅꯪꯁꯨ ꯁꯥ ꯁꯟꯒꯤ ꯃꯇꯧꯒꯨꯝꯅ ꯌꯥꯝꯅ ꯊꯧꯕ ꯁꯥꯎꯅꯤꯡꯕ ꯋꯥꯈꯜ ꯆꯦꯜꯂꯝꯒꯅꯤ ꯈꯟꯗꯨꯅ ꯅꯅꯥꯛꯇ ꯆꯪꯕ ꯀꯤꯕꯗꯒꯤ ꯆꯥꯛ ꯂꯥꯝꯃꯟꯈ꯭ꯔꯗꯨꯅ ꯁꯒꯥꯏꯔꯣꯝꯗꯒꯤ ꯆꯪꯂꯛꯀꯦ ꯇꯧꯕꯗ ꯇꯥꯔꯤꯕꯅꯤ." ꯃꯥꯒꯤ ꯅꯨꯄꯤꯅ ꯍꯥꯏꯔꯛꯏ, "ꯅꯍꯥꯛ ꯑꯁꯤ ꯀꯔꯤ ꯑꯃꯠꯇ ꯀꯥꯟꯅꯗꯕ ꯑꯄꯪ ꯍꯥꯏꯕꯗꯨꯅꯤ꯫ ꯄꯥꯎꯔꯧꯗ ꯍꯥꯏꯔꯒ ꯎ ꯑꯀꯪꯕꯁꯤꯡ ꯑꯣꯏꯅꯩ, ꯃꯤ ꯑꯄꯪꯕ ꯂꯥꯂꯣꯏꯅꯩ ꯍꯥꯏꯕꯗꯣ ꯅꯪꯉꯣꯟꯗ ꯆꯞ ꯆꯥꯅ ꯊꯣꯛꯂꯔꯦ." ꯃꯗꯨꯗꯒꯤꯗꯤ ꯃꯥꯒꯤ ꯅꯨꯄꯤꯅ ꯍꯥꯏꯔꯤꯕꯗꯨ ꯐꯖꯅ ꯚꯥꯞ ꯇꯥꯕꯒꯨꯝ ꯇꯧꯈꯤ꯫ ꯅꯣꯡꯃ ꯃꯍꯥꯛꯀꯤ ꯅꯨꯄꯤꯅ ꯂꯧ ꯀꯨꯝꯕ ꯆꯠꯂꯝꯃꯤ꯫ ꯑꯗꯨꯒ ꯇꯦꯡꯂꯥꯝꯅ ꯑꯉꯥꯡ ꯄꯝꯂꯒ ꯌꯨꯝ ꯁꯪꯗꯨꯅ ꯂꯩꯍꯧꯔꯝꯃꯤ꯫ ꯅꯨꯃꯤꯠ ꯌꯨꯡꯂꯝꯗꯥꯏꯗ ꯑꯉꯥꯡ ꯑꯗꯨ ꯃꯕꯨꯛ ꯂꯥꯝꯗꯨꯅ ꯌꯥꯝꯅ ꯀꯟꯅ ꯀꯞꯂꯛꯂꯝꯃꯤ꯫ ꯇꯦꯡꯂꯥꯝꯅ ꯄꯣꯗꯨꯅ ꯄꯝꯗꯨꯅ ꯍꯥꯏ ꯍꯨꯝꯗꯨꯅ ꯍꯣꯠꯅꯕꯗ ꯑꯉꯥꯡ ꯑꯗꯨ ꯊꯦꯝꯕ ꯌꯥꯗꯗꯨꯅ ꯀꯞꯇꯨꯅ ꯑꯗꯨꯝ ꯂꯩꯔꯦ꯫ ꯇꯦꯡꯂꯥꯝꯅ ꯑꯉꯥꯡ ꯑꯗꯨꯒꯤ ꯃꯁꯥ ꯄꯨꯝꯕꯗ ꯅꯥꯟꯗꯨꯅ ꯌꯦꯡꯉꯤ꯫ ꯑꯉꯥꯡ ꯑꯗꯨꯒꯤ ꯂꯋꯥꯏ ꯂꯦꯝꯐꯨꯗ ꯄꯦꯠ ꯄꯦꯠ ꯂꯥꯎꯕ ꯃꯤꯍꯨꯟ ꯇꯤꯡ ꯇꯤꯡ ꯆꯣꯡꯕ ꯃꯐꯝ ꯑꯃ ꯊꯦꯡꯅꯔꯦ꯫ ꯇꯦꯡꯂꯥꯝꯅ ꯈꯟꯈꯤ, "ꯑꯉꯥꯡ ꯑꯁꯤꯅ ꯀꯞꯂꯤꯕꯁꯤꯗꯤ ꯃꯀꯣꯛꯇ ꯌꯥꯏꯔꯣꯡ ꯑꯆꯧꯕ ꯑꯃ ꯊꯨꯡꯗꯨꯅ ꯂꯩꯕ ꯑꯁꯤꯅ ꯑꯣꯏꯔꯦ." ꯑꯁꯨꯝꯅ ꯈꯟꯗꯨꯅ ꯇꯤꯡꯈꯪ ꯑꯆꯧꯕ ꯑꯃ ꯊꯤꯔꯒ ꯑꯉꯥꯡ ꯑꯗꯨꯒꯤ ꯂꯋꯥꯏ ꯂꯦꯝꯐꯨꯗ ꯍꯟꯒꯥꯏꯗꯨꯅ ꯍꯣꯍꯜꯂꯦ꯫ ꯉꯥꯏꯍꯥꯛ ꯂꯩꯔꯒ ꯑꯉꯥꯡ ꯑꯗꯨ ꯁꯤꯈ꯭ꯔꯦ꯫ ꯑꯉꯥꯡ ꯑꯗꯨ ꯁꯤꯔꯕꯅꯤ ꯍꯥꯏꯕꯁꯤ ꯇꯦꯡꯂꯥꯝꯅ ꯈꯪꯗꯕꯗꯒꯤ ꯌꯥꯏꯔꯣꯡꯒꯤ ꯅꯥꯏ ꯑꯗꯨ ꯂꯧꯊꯣꯛꯄꯗꯒꯤ ꯑꯅꯥꯕ ꯑꯗꯨ ꯐꯔꯗꯨꯅ ꯇꯨꯝꯈ꯭ꯔꯕꯅꯤ ꯍꯥꯏꯅ ꯈꯟꯗꯨꯅ ꯑꯉꯥꯡ ꯑꯗꯨ ꯐꯃꯨꯡꯗ ꯍꯤꯞꯍꯜꯂꯒ ꯐꯤꯅ ꯀꯨꯞꯁꯤꯟꯗꯨꯅ ꯊꯝꯈꯤ꯫ ꯑꯉꯥꯡ ꯃꯃꯥꯅ ꯍꯜꯂꯛꯂꯒ ꯇꯦꯡꯂꯥꯝꯗ ꯑꯉꯥꯡ ꯀꯗꯥꯏꯗ ꯂꯩꯕꯒꯦ ꯍꯥꯏꯅ ꯍꯪꯈꯤ꯫ ꯇꯦꯡꯂꯥꯝꯅ ꯈꯨꯝꯈꯤ, "ꯑꯉꯥꯡ ꯃꯀꯣꯛꯇ ꯌꯥꯏꯔꯣꯡ ꯑꯆꯧꯕ ꯑꯃ ꯂꯩꯗꯨꯅ ꯀꯞꯄꯗꯒꯤ ꯑꯩꯅ ꯌꯥꯏꯔꯣꯡ ꯍꯣꯒꯥꯏꯕꯤꯕꯗꯒꯤ ꯑꯉꯥꯡ ꯑꯗꯨ ꯌꯥꯝꯅ ꯅꯨꯡꯉꯥꯏꯅ ꯐꯃꯨꯡꯗ ꯇꯨꯝꯈ꯭ꯔꯦ." ꯑꯉꯥꯡ ꯑꯗꯨ ꯃꯃꯥꯅ ꯌꯦꯡꯕꯗꯗꯤ ꯁꯤꯔꯝꯂꯦ꯫ ꯑꯉꯥꯡ ꯃꯃꯥꯅ ꯁꯥꯎꯅ ꯍꯥꯏꯔꯛꯏ, "ꯅꯪꯅ ꯅꯨꯡꯁꯤꯔꯕ ꯏꯆꯥꯕꯨ ꯍꯥꯠꯂꯦ꯫ ꯃꯈꯨꯠ ꯃꯁꯥ ꯃꯅꯥꯀꯣꯡꯅꯆꯤꯡꯕ ꯎꯟꯃꯨꯛ ꯏꯪꯂꯕ ꯑꯁꯤꯕꯨ ꯇꯨꯝꯂꯤꯕꯅꯤ ꯍꯥꯏꯔꯤꯕꯁꯤꯕꯨ ꯀꯔꯝꯕ ꯃꯤꯅꯣ ꯅꯪꯕꯣ?" ꯃꯗꯨ ꯇꯥꯕꯗ ꯇꯦꯡꯂꯥꯝꯗꯨ ꯀꯞꯂꯦ꯫ ꯃꯈꯣꯏ ꯑꯅꯤ ꯀꯞꯄ ꯅꯠꯇꯅ ꯎꯄꯥꯏ ꯂꯩꯇꯦ꯫ ꯑꯁꯨꯝꯅ ꯃꯆꯥ ꯑꯗꯨ ꯄꯣꯠꯂꯣꯏꯈꯤ꯫ ꯃꯊꯪꯒꯤ ꯅꯣꯡꯖꯨ ꯊꯥꯗ ꯇꯦꯡꯂꯥꯝꯅ ꯂꯧ ꯀꯨꯝꯕ ꯆꯠꯂꯝꯃꯤ꯫ ꯅꯣꯡꯖꯨ ꯊꯥꯒꯤ ꯅꯣꯡ ꯆꯨꯔꯛꯄꯗꯒꯤ ꯇꯦꯡꯂꯥꯝꯒꯤ ꯃꯃꯥꯏ ꯃꯃꯤꯠ ꯃꯅꯥ ꯑꯗꯨ ꯏꯪꯂꯝꯃꯤ꯫ ꯃꯍꯥꯛꯅ ꯄꯥꯏꯗꯨꯅ ꯌꯦꯡꯕꯗ ꯃꯁꯥ ꯄꯨꯝꯅꯃꯛ ꯎꯟꯒꯨꯝꯅ ꯏꯪꯂꯝꯃꯤ꯫ ꯇꯦꯡꯂꯥꯝꯅ ꯈꯜꯂꯝꯃꯤ, "ꯍꯛꯆꯥꯡ ꯁꯔꯨꯁꯤꯡ ꯑꯁꯤ ꯏꯪꯂꯕꯗꯤ ꯁꯤꯔꯕꯅꯤ, ꯑꯗꯨꯅ ꯑꯩ ꯁꯤꯔꯕꯅꯤ꯫ ꯑꯁꯤꯕꯗꯤ ꯌꯨꯝꯗ ꯆꯪꯕ ꯌꯥꯗꯦ."
Asumna khanduna tenglamna khongi konthong wangmada tumit kang chikhraba matam aduda phamduna leire. Tanja aduda laukumbi atay nupi singna lakpada ngasidi tumit chikhreda haina wari sanaba tabada tenglamna laurami. Asiba ingonda da nattana ahingba nakhoidasu tumit chikbra. Madu tabada tamnaba leire haiduna nupi sing adu loina kibadagi chenakre. Tenglamsu kiyaktuna mayumda hanlakhi. Asumna mathong chadaba thabak kaya tawraba matungda mamang mahada achumba pauktak kaya phangbadagi tenglamna maming chatpa maiba ama oikhi. Maiba oiraba matungda magi maming tenglam kaubagi mahutta haipo ragong muchra kandi mujungpu haina khangnakhi. Mahangna isorgi pauktak kaya sandokhi. Tenglamna magi nupida ngasidagi hauraga numit tarini leiraga nipan suba numitta sorarena magi maiba oinaba mabu puragani hairami. Madu tabada nupi aduna mapurwabida hangjabadagi pauktak kaya phangjahawi. Ana ayek tawrakpada tawgadaba thabak pumnamak miyoibana pokpada hingbada sibada karamba hongnabi tawgadagi haibana chingba takpirami. Madugi matung nipani suba numitta nong nuksit amasung lachinna tenglamna leiba maphamda onsilaktuna tenglambu swargada sorarena magi maiba oinaba pukhre hainai. Matang asida ngasigi phungawari asi loisenjare. Matung tarakpadasu hena nungai nungaraba makhan makha kayagi phungawari sing amadi wari macha kaya sing mayamgidamangta pudun lakpa ngambo ojege mayam pumnamakpu hanna bisone pra aihangna ikokno na khurumjaba loinana pumnamakpu thagatpa phongdoksari.